ꯃꯅꯤꯄꯨꯔꯒꯤ ꯆꯤꯡꯒꯤ ꯗꯤꯁꯇ꯭ꯔꯤꯛꯁꯤꯡꯗ ꯂꯩꯔꯤꯕ ꯑꯣꯇꯣꯅꯣꯃꯁ ꯗꯤꯁꯇ꯭ꯔꯤꯛ ꯀꯥꯎꯟꯁꯤꯜ, ADCꯒꯤ ꯃꯤꯈꯜ ꯄꯥꯡꯊꯣꯛꯅꯕꯒꯤꯗꯃꯛ ꯁ꯭ꯇꯦꯠ ꯀꯦꯕꯤꯅꯦꯠꯅ ꯍꯤꯜ ꯑꯦꯔꯤꯌꯥꯁ ꯀꯃꯤꯇꯤ, HACꯗꯒꯤ ꯔꯤꯄꯣꯔꯠ ꯀꯧꯈ꯭ꯔꯦ ꯍꯥꯏꯅ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈ꯭ꯔꯦ꯫ ꯋꯥꯐꯝ ꯑꯁꯤ ꯉꯁꯤ ꯆꯠꯊꯈꯤꯕ ꯑꯦꯁꯦꯝꯕ꯭ꯂꯤ ꯃꯤꯐꯝꯗ Demand Number 14, Tribal Affairs and Hills Developmentꯀꯤ ꯑꯄꯨꯟꯕ ꯁꯦꯟꯐꯝ ꯂꯨꯄꯥ ꯀꯣꯇꯤ 1,035,37,36,000 ꯄꯥꯁ ꯇꯧꯅꯅꯕ ꯈꯟꯅꯕꯗ ꯑꯣꯄꯣꯖꯤꯁꯟ ꯃꯦꯝꯕꯔ ꯊꯣꯛꯆꯣꯝ ꯂꯣꯀꯦꯁꯣꯔꯅ ꯄꯨꯈꯠꯂꯛꯄ ꯄꯣꯂꯤꯁꯤ ꯀꯠ ꯃꯣꯁꯟꯒ ꯃꯔꯤ ꯂꯩꯅꯅ ꯍꯥꯎꯁꯀꯤ ꯂꯨꯆꯤꯡꯕ ꯆꯤꯐ ꯃꯤꯅꯤꯁꯇꯔ ꯌꯨꯝꯅꯥꯝ ꯈꯦꯝꯆꯥꯟꯅ ꯐꯣꯡꯗꯣꯛꯈꯤꯕꯅꯤ꯫ ꯄꯣꯂꯤꯁꯤ ꯀꯠ ꯃꯣꯁꯟ ꯄꯨꯈꯠꯂꯗꯨꯅ ꯀꯪꯒ꯭ꯔꯦꯁ MLA Th ꯂꯣꯀꯦꯁꯣꯔꯅ ꯍꯥꯏ, ADC ꯃꯤꯈꯜ ꯄꯥꯡꯊꯣꯛꯇꯕꯅ ꯆꯤꯡꯒꯤ ꯇꯣꯉꯥꯟ ꯇꯣꯉꯥꯟꯕ ꯃꯐꯝꯁꯤꯡꯗ ꯄꯥꯏꯈꯠꯀꯗꯕ ꯊꯕꯛ ꯀꯌꯥ ꯄꯥꯏꯈꯠꯄ ꯉꯝꯗ꯭ꯔꯦ꯫ ꯑꯃꯔꯣꯝꯗ ADCꯒꯤꯗꯃꯛ ꯁꯦꯟꯇꯔ ꯂꯩꯉꯥꯛꯇꯒꯤ ꯂꯥꯛꯀꯗꯕ ꯁꯦꯟꯐꯝ ꯀꯌꯥꯁꯨ ꯐꯪꯂꯣꯏꯗꯕꯒꯤ ꯃꯃꯤ ꯇꯥꯔꯦ꯫ ꯃꯔꯝ ꯑꯗꯨꯅ ADC ꯃꯤꯈꯜ ꯑꯁꯤ ꯑꯊꯨꯕ ꯃꯇꯝꯗ ꯄꯥꯡꯊꯣꯛꯄ ꯇꯉꯥꯏ ꯐꯗꯦ ꯍꯥꯏꯅ ꯄꯨꯈꯠꯈꯤ꯫ ꯂꯣꯏꯅꯅ ADCꯗ ꯊꯥꯗꯒꯗꯕ Tribal Affairs and Hills Development Departmentꯅ ꯌꯥꯎꯔꯕ ꯁꯦꯟꯐꯝꯁꯤꯡ ꯀꯔꯝꯅ ꯁꯤꯖꯤꯟꯅꯕꯒꯦ, ADC ꯂꯩꯇ꯭ꯔꯕꯅꯤꯅ ꯁꯤꯖꯤꯟꯅꯗꯅ ꯃꯥꯡꯂꯒꯗ꯭ꯔꯥ ꯍꯥꯏꯅꯁꯨ MLA ꯂꯣꯀꯦꯁꯣꯔꯅ ꯐꯣꯡꯗꯣꯛꯈꯤ꯫ ꯋꯥꯐꯝ ꯑꯁꯤꯒ ꯃꯔꯤ ꯂꯩꯅꯅ ꯆꯤꯐ ꯃꯤꯅꯤꯁꯇꯔ ꯌꯨꯝꯅꯥꯝ ꯈꯦꯝꯆꯥꯟꯅ ADCꯒꯤ ꯃꯤꯈꯜ ꯄꯥꯡꯊꯣꯛꯅꯅꯕꯒꯤꯗꯃꯛ ꯁ꯭ꯇꯦꯠ ꯀꯦꯕꯤꯅꯦꯠꯅ ꯍꯤꯜꯁ ꯑꯦꯔꯤꯌꯥꯁ ꯀꯃꯤꯇꯤ, HACꯗꯒꯤ ꯔꯤꯄꯣꯔꯠ ꯀꯧꯈ꯭ꯔꯦ ꯍꯥꯏꯅ ꯐꯣꯡꯗꯣꯛꯈꯤꯕꯒ ꯂꯣꯏꯅꯅ Tribal Affairs and Hills Development Departmentꯀꯤ ꯁꯦꯟꯐꯝ ꯁꯤꯖꯤꯟꯅꯈꯤꯕꯒꯤ ꯑꯀꯨꯞꯄ ꯋꯥꯐꯝ ꯑꯗꯨ ꯆꯠꯊꯔꯤꯕ ꯃꯤꯐꯝ ꯑꯁꯤ ꯂꯣꯏꯗ꯭ꯔꯤꯉꯩꯗ ꯈꯪꯍꯟꯖꯒꯦ ꯍꯥꯏꯅ ꯐꯣꯡꯗꯣꯛꯈꯤ꯫ ꯄꯟꯆꯥꯌꯠꯀꯤ ꯑꯦꯔꯤꯌꯥꯗꯗꯤ ꯍꯧꯖꯤꯛ ꯑꯦꯗꯃꯤꯅꯤꯁꯇ꯭ꯔꯦꯇꯤꯚ ꯍꯜ ꯂꯩꯇꯅ ꯃꯇꯦꯛ ꯑꯃ ꯍꯥꯞꯄꯨꯔꯦ, ꯑꯃꯨꯛꯁꯨ ꯍꯥꯞꯀꯅꯦꯅ ꯑꯩꯈꯣꯏ ꯇꯥꯖꯔꯤꯁꯤꯅꯤ꯫ ꯁꯨꯃꯥꯏꯅ ꯇꯧꯗꯅ TDꯒꯤ ꯃꯈꯥꯗ ꯂꯩꯕ, ꯑꯩꯈꯣꯏꯒꯤ ꯍꯤꯜ ꯑꯦꯔꯤꯌꯥꯁꯀꯤ ꯃꯈꯥꯗ ꯂꯩꯕ ADC ꯃꯌꯥꯝꯁꯤꯡꯁꯦ ꯃꯁꯤ ꯑꯊꯨꯕ ꯃꯇꯝꯗ ꯍꯟꯗꯛꯀꯤ ꯋꯤꯗꯤꯟ 2-3 ꯃꯟꯁ ꯃꯅꯨꯡꯗ ꯑꯃꯨꯛꯇꯪ ꯄꯥꯡꯊꯣꯛꯄꯤꯔꯒꯗꯤ ꯍꯦꯟꯅ ꯐꯒꯅꯤ꯫ ꯀꯩꯅꯣꯕꯨ ꯍꯤꯜ ꯑꯦꯔꯤꯌꯥꯗꯨꯗꯗꯤ ꯀꯔꯤꯒꯨꯝꯕ ꯑꯝꯇ ꯂꯩꯇꯦꯗꯅ, ꯈꯠꯅ ꯆꯩꯅꯕ ꯈꯔ ꯈꯛꯀꯤ ꯋꯥꯅꯤ, ꯑꯗꯨꯃꯛ ꯑꯩꯗꯤ ꯌꯥꯒꯅꯦꯅ ꯈꯜꯂꯦꯕꯀꯣ꯫ ꯑꯗꯨꯅ ꯃꯁꯤꯒꯨꯝꯕ ꯑꯩꯈꯣꯏ ADC ꯃꯤꯈꯜ ꯄꯥꯡꯊꯣꯛꯇꯅ ꯊꯝꯕꯁꯦ ꯑꯣꯅꯔꯦꯕꯜ ꯃꯦꯗꯥꯝꯗ ꯑꯩꯅ ꯑꯄꯤꯜ ꯇꯧꯖꯅꯤꯡꯉꯤꯁꯦ, ꯁꯤꯝꯇꯪ ꯄꯥꯡꯊꯣꯛꯑꯅꯤ ꯑꯣꯔ ꯄꯥꯡꯊꯣꯛꯑꯦ ꯍꯥꯏꯕꯗꯣ ꯃꯌꯥꯝꯗ ꯑꯃꯨꯛꯇꯪ ꯊꯝꯕꯤꯔꯒꯗꯤ ꯍꯦꯟꯅ ꯃꯅꯤꯄꯨꯔꯗ ꯂꯩꯔꯤꯕ ꯇ꯭ꯔꯥꯏꯕꯦꯜ ꯏꯆꯤꯟ ꯏꯅꯥꯎꯁꯤꯡꯗ ꯑꯩꯈꯣꯏꯒꯤ ꯆꯥꯛꯊꯨꯡꯁꯦ ꯁꯤꯁꯨ ꯐꯪꯍꯟꯗ꯭ꯔꯦ, ꯁꯤꯁꯨ ꯐꯪꯍꯟꯗ꯭ꯔꯦ ꯍꯥꯏꯅ ꯃꯌꯥꯝ ꯂꯧꯕꯤꯔꯤꯕ ꯃꯌꯥꯝꯁꯦ ꯃꯁꯤ ꯀꯣꯛꯅꯅꯕ ꯑꯃꯨꯛꯇꯪꯗꯤ ꯉꯁꯤꯒꯤ ꯑꯒꯁ ꯍꯥꯎꯁꯁꯤꯗ ꯊꯝꯕꯤꯌꯨ ꯍꯥꯏꯗꯅ ꯑꯩ ꯑꯁꯨꯝꯅ ꯊꯝꯖꯒꯦ꯫ ADC ꯏꯂꯦꯛꯁꯟꯒꯤꯗꯣ ꯁ꯭ꯇꯦꯠ ꯀꯦꯕꯤꯅꯦꯠꯅ ꯍꯤꯜ ꯑꯦꯔꯤꯌꯥ ꯀꯃꯤꯇꯤꯗ ꯑꯣꯜꯔꯦꯗꯤ ꯁꯤꯟꯅꯈ꯭ꯔꯦ, ꯃꯗꯨꯒꯤ ꯔꯤꯄꯣꯔꯠ ꯑꯃ ꯄꯤꯔꯛꯅꯕ꯫ ꯑꯗꯨꯒ ꯍꯧꯖꯤꯛꯀꯤ ꯑꯇꯩꯁꯤꯡꯗꯨꯗꯤ ꯑꯩ ꯏꯍꯜꯂ ꯄꯤꯍꯟꯖꯔꯒꯦ꯫